Thank you. Hello ꯃꯌꯥꯝ, ꯑꯁ, ꯀꯨꯏꯔꯦꯀꯣ ꯑꯩ ꯚꯤꯗꯤꯑꯣ ꯊꯥꯒꯠꯇꯕ꯫ ꯑꯗꯣ ꯉꯁꯤꯒꯤ ꯚꯤꯗꯤꯑꯣꯁꯤꯗꯤ ꯃꯌꯥꯝ, ꯑꯩꯈꯣꯏ ꯗꯥꯒꯤ ꯑꯍꯥꯟꯕ ꯐꯪꯖꯕ ꯃꯆꯥꯒꯤ ꯆꯥꯎꯝꯕ ꯍꯥꯏꯇꯥꯔꯦ, ꯆꯥꯎꯝꯕꯒꯤ ꯆꯥꯛꯅꯤ꯫ ꯁꯤꯗ ꯂꯩꯔꯦ, ꯑꯩꯈꯣꯏ ꯁꯪꯒꯣꯏ ꯂꯩꯔꯦ, ꯁꯨꯃꯥꯡ ꯂꯩꯔꯦ꯫ ꯁꯤꯗꯅꯦ ꯑꯩꯈꯣꯏꯅ ꯇꯧꯗꯣꯏꯁꯦ꯫ ꯑꯗꯨꯒꯤ ꯁꯤꯟ ꯃꯇꯦꯛ ꯑꯃꯅꯤ꯫ ꯁꯤꯗꯅ ꯑꯩ ꯏꯅꯥꯎꯄꯥ ꯂꯩꯔꯦ, ꯑꯗꯒꯤ ꯀꯥꯏꯇꯨ ꯑꯅ ꯑꯩꯈꯣꯏ ꯑꯔꯨꯟ ꯏꯟꯇꯔꯄ꯭ꯔꯥꯏꯖꯦꯁꯇꯒꯤ ꯁꯦꯃꯤꯅꯥꯔꯒ ꯀꯔꯅꯥꯠꯀ ꯈꯟꯕꯒꯤ꯫ ꯁꯤꯅ ꯑꯩꯈꯣꯏ ꯗꯥꯋꯥꯏ ꯃꯊꯛꯇꯅꯤ꯫ ꯁꯤꯅ ꯑꯩꯈꯣꯏ ꯗꯥꯋꯥꯏ ꯃꯊꯛꯇ ꯀꯣ꯫ ꯀꯩꯅꯣ ꯇꯧꯔꯁꯤꯔꯣ? ꯑꯗꯨꯒ ꯁꯤꯒꯤ ꯁꯤꯟꯁꯦ, ꯁꯤꯟ ꯁꯨꯃꯥꯏꯅ ꯅꯝꯕꯒꯤ ꯁꯤꯟ ꯂꯩꯔꯦ꯫ ꯑꯗꯨꯒꯤ ꯁꯤꯅ ꯃꯣꯏ ꯃꯊꯛꯅꯤꯀꯣ꯫ ꯑꯗꯨꯒꯤ ꯇꯣꯞ ꯚ꯭ꯌꯨ ꯍꯥꯏꯇꯥꯔꯦ꯫ ꯐꯖꯕꯅꯦ ꯑꯗꯨꯝ ꯃꯣꯏ ꯃꯊꯛꯁꯦ ꯑꯗꯨꯝ ꯀꯣ꯫ ꯚ꯭ꯌꯨ ꯌꯦꯡꯕ ꯅꯨꯡꯉꯥꯏꯕꯅꯦ꯫ ꯁꯤꯅ ꯑꯩ ꯂꯩꯔꯦ꯫ ꯁꯦꯃꯤꯅꯥꯔ ꯈꯟꯕꯒꯤ ꯁꯤꯟ ꯃꯇꯦꯛ ꯑꯃ ꯅꯝꯁꯤꯜꯂꯝꯕꯅꯦ꯫ ꯑꯗꯒꯤ ꯁꯤ ꯂꯩꯔꯦ꯫ ꯈꯟꯕ ꯂꯣꯏꯔꯦ ꯍꯥꯏꯇꯥꯔꯦ꯫ ꯑꯩ ꯃꯇꯦꯛ ꯃꯇꯦꯛ ꯍꯥꯞꯆꯤꯟꯖꯔꯛꯄꯅꯦ ꯁꯨꯝ ꯃꯦꯃꯣꯔꯤ ꯑꯣꯏꯍꯧꯅꯕꯀꯣ꯫ ꯁꯤ ꯃꯣꯏ ꯃꯇꯣꯟꯗꯅꯤ꯫ ꯑꯗꯨꯝ ꯃꯣꯏ ꯃꯃꯥꯟꯅꯕ ꯃꯤ ꯌꯥꯝ 50-60 ꯄꯨꯟꯅꯤꯗꯤ ꯍꯥꯏ꯫ ꯑꯗꯨꯒꯤ ꯁꯤꯟ ꯃꯇꯦꯛ ꯑꯃꯅꯤ꯫ ꯁꯤꯅ ꯃꯈꯥꯒꯤ ꯏꯟꯖꯥꯡ ꯅꯥꯄꯤ ꯁꯦꯝꯕꯒꯤ, ꯃꯣꯏꯗꯤ ꯂꯣꯏꯁꯤꯜꯂꯛꯀꯗꯧꯔ ꯃꯥꯜꯂꯦ꯫ ꯑꯗꯨꯒꯤ ꯁꯤꯟ ꯃꯇꯦꯛ ꯑꯃꯅꯤ꯫ ꯑꯩꯅ ꯁꯨꯝ ꯃꯦꯃꯣꯔꯤ ꯑꯣꯏꯅꯕ ꯍꯥꯏꯇꯥꯔꯦ꯫ ꯃꯅꯨꯡꯁꯤꯅ ꯁꯪꯒꯣꯏꯅꯤ, ꯁꯤꯅ ꯁꯨꯃꯥꯡ ꯂꯩꯔꯦꯀꯣ꯫ ꯆꯥꯛ ꯇꯥꯛꯄꯒꯤ ꯁꯤꯟ ꯌꯧꯁꯜꯂꯛꯑꯦ꯫ ꯑꯩ ꯃꯇꯦꯛ ꯃꯇꯦꯛ ꯍꯥꯞꯆꯤꯟꯖꯔꯛꯄꯅꯤ ꯚꯤꯗꯤꯑꯣꯁꯤ ꯅꯨꯡꯉꯥꯏꯅꯕ ꯍꯥꯏꯅꯀꯣ꯫ ꯑꯗꯒꯤ ꯁꯤꯅ ꯑꯩꯈꯣꯏ ꯀꯀꯥ ꯃꯆꯥ, ꯀꯀꯥ ꯃꯆꯥ ꯍꯥꯏ, ꯁꯣꯔꯤ, ꯏꯌꯥꯝꯕꯒꯤ ꯃꯆꯥ ꯉꯥꯛꯇꯅꯤꯀꯣ꯫ ꯑꯩꯈꯣꯏ ꯗꯥ ꯀꯥ ꯂꯩ꯫ ꯑꯗꯒꯤ ꯁꯤꯅ ꯑꯩꯈꯣꯏ ꯉꯥꯔꯤꯊꯣꯏ, ꯑꯩꯈꯣꯏ ꯏꯌꯥꯝꯕꯒꯤ ꯃꯆꯥꯅꯤ꯫ ꯁꯨꯃꯥꯏꯅ ꯔꯥꯏꯝ ꯊꯤꯕ ꯃꯌꯥꯝ ꯇꯥꯃꯤꯟꯅꯁꯤꯀꯣ꯫ ꯅꯨꯡꯁꯤꯕ ꯑꯉꯥꯡꯅꯤ꯫ ꯁꯤ ꯂꯩꯔꯦ ꯑꯩꯈꯣꯏ ꯍꯤꯌꯥꯏ ꯉꯥꯟꯕ꯫ ꯉꯁꯤꯒꯤ ꯆꯥꯎꯝꯕꯒꯤ ꯆꯥꯛ ꯁꯤꯜꯂꯤꯁꯦ꯫ ꯑꯩꯈꯣꯏ ꯗꯥꯏ ꯃꯆꯥ ꯑꯍꯥꯟꯕ ꯐꯪꯕꯀꯣ, ꯌꯥꯏꯉꯥꯟꯕ꯫